नुमिदांग वाइरम कोरौना मयum चंगलमदाइगी मतम मदुदा चुंगसांगानबा अमदि चंगलेसना पुख्री मपान अदुदा फमली चिंगसांगानबना तपना मोंग हादा मागी लोइनबीबो नुंगसिना कौरक्लमी बिकना नुपीसी मसो तपना इंगना कई हाइगे दादा पुख्री मपान से इंगिंग लौनु फजरा फजै पुख्री मपान से हौरिबा लैपांबी सिंगसिना हेनेसु मकुन हापी पुख्री मपान से हौरिबा लैहाउ पांबी खागे लैहाउ चिनी चंप्रा तखेले मयम से दादादी यम पामजै मपुरोइबगी वादो तारगा चंगले सनाना नोकमी तौरगा हाइरे नुपीगैना पामगदौ मयम से दादा नोइना पाम लैरबो लैबु नुंसिजबा पामजबा हाइबसे नुपी खंगना नुंसिगदौबनी पामगदबनी हाइबा लैतबनी लैसु लैसिंबो अदुकी मतिक नुंसिजै यमनासु पामजै लै पामबी सिंगी मखोंग संबसु यम पामजै दादागी असिगुंबा पुक्चेलसिना अइना ngasi दादागी नाक्ता हराउ हराउ मोमोमिनो नुक्चरगा लैजबा फंगजबनी महिसु पालरोइदबा खैथरुरबा मैहुल कंगलुरबा पानबियैबु दादाना नौना मखोंग संबिरगा इसिंग चैबिबदगी अइना ngasiगी फिबम असिदा लैबा फंगजबनी चिंगसांगानबसु नोकमी वहांगांगबसु केम हैरिसिना कैगे ओजा फबगिनी ओजाना कना दादाबुनी चिंगसांगानबदु नोई अदुदगी नोकपदु लेपलगा बिकना दादा कैनोमता हाइगेना वहांदो हंग्रसु दादाना हाइनिंगबदो अदुम हायु मरमदी दादाना हाइबा ngangbadi अइना अदुम तानिंगे नुपीसिना हाइरक्लिबा वादु ताबदा चिंगसांगानबो मोमो नोकदुना नुपीसिगी मकोकता नुंगसिना नांथाबिरमी चंगलेसनासु मपुरोइबदा नुंगसिनी येंगलगा मोमो नोकलै चिंगसांगानबा अकोइबा अदुदा हाइफेट येंगलगा निंगसासोर मपी अमा होंदोक्तुना हाइरे हयेंग इबानिगी निंगसिंग फुरामा मफम असिदा सरुक हाइदना इचासिंगदा मपा मोइना अइना हाइरमदोइनी अदो दादा कईगुंबा अइना दादादगी हाना ताइबंगसि थादोख्रगदि अइगी निंगसिंग फुरादो दादाना साबिरौको से हाइरगा तपना नोगलै चंगलेसनादो चिंगसांगानबसु नोकमी तौना इबानिगी मरक्ता कोना लेहौरिबा मीदुना हाना लैखिद्रबा मिसकदुगी निंगसिंग फुरा सानसि अदुगी इबानिगी मरक्ता कोना लेहौरिबा मिसकदुगिना इचासिंगना सासन लैविरबा थवाई असिना मफम असिगी हैनम लैना मरक्ता हेक पथाजनबा कईगुंबा अइना हाना ताइबंगसि थादोक्लगसु दादाना मफम असिदा लाक्लगा अइगी फुरादा हई लैकत्पिरौको दादागी नाक्ता अइसु लेंदना लैरि खंगनबा मफम असिदा तहिंग तयिंगना इंग लाउना मालंबगी साहुमोइना नुंगसिरबा लैनम पुरगा दादागी नाक्ता लाक्जगे मिकुबदुदा दादागी नाक्ता दादागी थवाई ओइबि नुंगसिबि अयमा लैरि हाइबदो दादाना खंगबियो चिंगसांगानबसु नुपीसिना हाइरिबदो ग्यान तारे मागी अनिंगबा खुदिंग थोंगहनगनी हाइबगम मागी लोइनबीगी मखुददो जेना पाइसिले मपुरोइबना हाइनिंगलिबदो नुपी मानसु खंगलदुना मोमो नोकजै चिंगसांगानबसु तपना अदुबु कईगुंबा दादाना हाना ताइबंगसि थादोख्रगदि दादागी थवाइसिना नंगबुदि दुम सेनगनिदा लिरि लिरि सिटपा इंग्लबा मालंबगी सकलो लौरका लाकनी नुंगसिबा हाइनम लैना मोइनसु पुरकनी अदुगने थवाई ममी मोइनसु नंग कक्नो उबु फंगनबा अइ लाकनी हिंगलगसु शिरगसु नंगी नतुंगदा नमी कुमैना अदुमिनदोइनी चंगलेसना नोकथोरे नोकना यारे कैदौरगे दादा इसुम किसलकदौरे थवाई ममी ओइना लाकनी काइना हाइबदुदि तनबम योक्सलैको नंगीबु येंगनिंगबा फाउरिद्रने येंगनिंगी अदुबु कीनियै चिंगसांगानबसु मोंग हादा नुंगसिना हाइरक्लामे तमथिबु सकलो लौरगा लाकदौबनदि हौजिक लैरिबा फिबम सक्तमसे काइदना लाकदोइनी मसिदा खेनगदौबा हाइबबो अइना हिंबा मिसक अमा ओइरिदौबदो मदु खक्तने चंगलेसनादो फमलंबदगी फुक हौगतलगा हाइरे दादा वारिसे तोअसे अयमनि पाइबा फाउरेबा चिंगसांगानबदि कैसुकना चुंगदा नोकमी तौरगा नुपीसिगी खुदांग अदुबु पाइरगा चिंगथरगा हाइरे अदुदि अचिकपसिदा ngakting romance tawisi romance tem ngawi waro
ꯉꯥꯎꯋꯦ ꯍꯥꯏꯕ ꯅꯪ ꯍꯥꯟꯅꯗꯩ ꯈꯪꯉꯤꯗꯨꯗꯤ ꯁꯤ ꯍꯥꯏꯔꯒ ꯅꯣꯛꯊꯣꯔꯛꯏ ꯆꯪꯂꯩꯁꯅꯥꯁꯨ ꯃꯄꯨꯔꯣꯏꯕꯒꯤ ꯄꯥꯝꯕꯣꯝꯗ ꯈꯨꯇꯨꯝ ꯁꯨꯔꯒ ꯅꯨꯡꯁꯤꯗꯦ ꯑꯁꯦꯡꯕꯒꯤ ꯗꯗꯥ ꯈꯔ ꯍꯟꯗꯣꯛ ꯃꯤꯅ ꯎꯔꯒ ꯋꯥꯈꯜ ꯁꯦꯔꯥꯟ ꯇꯨꯔꯥꯟ ꯈꯟꯈꯤꯕ ꯇꯥꯔꯦ ꯆꯤꯡꯁꯥꯡꯉꯥꯟꯕ ꯀꯩꯁꯨꯛꯅ ꯆꯨꯡꯗ ꯍꯦꯟꯅ ꯑꯗꯨꯝ ꯅꯛꯁꯤꯜꯂꯛꯏ ꯎꯅꯤꯡ ꯎꯖꯁꯅꯨ ꯀꯩꯅꯣ ꯈꯟꯅꯤꯡ ꯈꯟꯖꯁꯅꯨ 이반이디 미도스너디 이대 이나오니 그이노 어두나 모함도 로데 아스 이까이바 감다 강드러버 어죽디네 어우바 미노이니 까이네러버니 시 하이르가 중상한버 헤나 숨 낚슬럭바나 누피 마기 나톤가 누파 마기 나톤가 탱네레 마땅 짜다버 마부로이바키 마땅어두다 정레이사나디 미홀가 마통어름 칸키드리 마부로이바 오이리바 중상한버기 전발라두나 मागी पिकतक तौबा तबा तबारबा चिनबालादुदा थेंगदबा खजिकता ngairaba kan चंगलेसना मपुरेबबो साफु kanna इंथोक्तुना हाइरे मिनोख्रबा चोपै काइबा नंगनबा ai ngamara adumna tawrakani haidi khangdabanina chungsanganbaso masadu ngakjaba ngamhauda pukri edu ta senki matawdu uraga chंगलेसना so ipa pakhatna dada 중상한버서 이승 만ung도다 leptuna 하이리 헤이 능수 얌튼 굼터로 아이세니 아두 광크라바 다다나 leppada 이승도다 타바과이도다 레이리 아두가 이네 leppadi kai 사도이노 아이나 증터드링이데나 얌튼은 굼터로 너트라디고 난 깨 누가이로 헤이세니 아스 다다 이니 하이바니 다다 낭보 증라가 하이럭바니 증레이사나나 중상한버서 항디 잉모이 하이바니 इसिंगसे नुमिना दुम येरगा लेबगी लुंबु साइबा अस दादा अदवद दुम तोक्सनरगा लेरदि अइना जु सरक्तनाबा फटका खलगा चिंथदुनि योगमसे अस कारन तुरन दु nganगनु सरका खलो नाबा तारेबा चिंगसांगान बसु थवा इसा सादा नोखी खमलकलामी नारसु केमदा खनबिदि सेवा तोबिनबा नंगमा लेरिसिरि हंदकति चंगलेसनादो सौरंगना हाइरे दयौरना आई चले सी हैरमलगा ममाइदो हुत लेरगा चटपा हौखि मतौदुदा चुंगसांगानबसो है गायखोने नंबो पुना चमिना सेमी चंगलेसना खुमलमदे ममाइ फावबो ओंथोकलमदा अदुम मांग थारगा चटखि चुंगसांगानबसो पुख्रीदगी फटकारकलगा चंचत तौदुना नुपीसिगी मतुंग इनरे चुंगसांगानबना मयाम लेरिबो मफम अदु यौरकपदा लेरमलिबा मयाम अदो चंगसांगानबदा इंगंगकना लोइनि यंगनरे चंगलेसनादि कैसुकना चुंगदा मयामना चाक इनसांग थोंगनबा लांगनरिबा अदुदा चंगसिंदुना यौसेलि याइजु चंगसांगानबदा येंगलगा इंगंगकना कइनो नंग तौरैसिना चंगसांगानबसो सावनंबै कैवै तौइसुद्रो उबदुनबु हंगिनि कइनो खनन कुमारना मुक ए थोइबा नाफिनरोग लोइना चोरीदुबु कमाइनरोनि नंबो हेमावती सो ममंग नुपिदो हंसिलगा नंग दादा से कैदौरुरगे चंगलेसनादु कैसुक तौदबा सारगा पुख्रीदा इरोइनिना इरोइबा सानरिनिमा अंगांदु मोनथोरइनिने कैथोइबसे मयामदो सुनंदगी वादुदा नोइ चुंगसांगान मसु थवासादा अयमगी मरमदगी मयामना ngaktang oirga snopase ubada chungsanganbagi thamoise penjari हाइदोरक्लिबा चुंगसांगानबगी वादु तारगा मयामदो हेना अमुका हेना वावा नोक्लामी नुमित मरिनिगी मतोंगनि अयुक चाक चारबा मतोंग कैंपिंग तौरिबदसो लोइसिनलगा मयमदा हन्ननबा अमुक लोइसिनबा हौरइ मयामदो अंगांग मयामदोदि लोइसिनबा अदुदा याउदे मखोइगी थोकपा सानदुना ले लनलेमसो अंगांग मयाम सानरिबा अदुदा चंगसिलक्तुना याइफबिबो नुंसिना कौरे याइफबी सानरंबदो लेपलगा फट खुमले कई हाइगे मालन लेमा याइफबीगी मकोकता नुंसिना नानथाबिरगा ननलेमना हाइरे इचागी ननाउदो ममाना सोइदना पीरदोइनि वादु ताबदा याइफबी हराउना आया असिंकिरो असिंबगी अदुदी ममागा पपागदा आई तमुगे से हाइरगा याइफबीदो चेनख्रे ननलेमसु याइफबिना चेनख्रिबदो नुफेत तौना येंगहौइ अदुदगी येंगलंबा मिटफम अदुदगिना थैरगलगा पिक्लिबी मचानुपी अदुदा ओनसेन अमुक हाइरे इचा ममागा पुना चलसिलाउ
ꯏꯔꯩ ꯃꯁꯨ ꯑꯗꯨꯝ ꯌꯥꯔꯛꯏ ꯅꯟ ꯂꯩꯃ ꯃꯆꯥꯕꯨ ꯄꯝꯈꯠꯂꯤ ꯑꯗꯨꯒ ꯑꯃꯨꯛ ꯑꯉꯥꯡ ꯑꯅꯤꯗꯨꯗ ꯑꯣꯟꯁꯤꯟ ꯒ꯭ꯔꯦꯁꯟ ꯗꯦꯅꯤꯌꯦꯜ ꯅꯣꯏꯁꯨ ꯃꯃꯥ ꯍꯣꯏꯒꯤ ꯃꯅꯥꯛꯇ ꯆꯠꯂꯣ ꯍꯧꯖꯤꯛ ꯌꯨꯝꯗ ꯍꯟꯗꯧꯔꯕꯅꯤꯀꯣ ꯇꯟꯖꯥꯗꯨꯗ ꯑꯟꯖꯂꯤꯁꯨ ꯂꯥꯛꯂꯒ ꯃꯆꯥꯕꯨ ꯀꯧꯔꯤ ꯕꯨꯡꯉꯣ ꯂꯥꯛꯑꯣ ꯌꯨꯝꯗ ꯍꯜꯂꯗꯧꯕꯅꯤ ꯗꯦꯅꯤꯌꯦꯜꯁꯨ ꯃꯃꯥꯒꯤ ꯃꯅꯥꯛꯇ ꯆꯪꯁꯤꯜꯂꯤ ꯒ꯭ꯔꯦꯁꯟꯁꯨ ꯃꯄꯥꯅ ꯀꯧꯕꯗꯒꯤ ꯆꯦꯟꯈ꯭ꯔꯦ ꯑꯟꯖꯂꯤꯗꯨ ꯂꯟꯂꯩꯃꯅ ꯄꯝꯂꯤꯕ ꯏꯔꯩꯃꯗ ꯌꯦꯡꯂꯒ ꯅꯨꯡꯁꯤꯅ ꯍꯥꯏꯔꯦ ꯏꯃꯧ ꯅꯨꯄꯤꯁꯦ ꯑꯣꯟꯊꯣꯛꯅꯁꯨ ꯅꯨꯡꯁꯤꯈ꯭ꯔꯦꯗ ꯂꯟꯂꯩꯃꯗꯨ ꯅꯣꯛꯊꯣꯔꯛꯂꯒ ꯍꯧꯔꯛꯑꯕ ꯑꯃꯣ ꯍꯩꯃ ꯀꯩꯅꯣ ꯍꯧꯕ ꯑꯕꯣ ꯅꯪ ꯅꯠꯇ꯭ꯔꯣ ꯏꯆꯥꯅꯨꯄꯥꯗ ꯅꯆꯥꯅꯨꯄꯤ ꯅꯝꯗꯅ ꯄꯤꯁꯟꯗꯣꯏꯅꯦꯅ ꯍꯥꯏꯈꯤꯕꯗꯣ ꯑꯣ ꯃꯥꯅꯦ ꯃꯥꯅꯦ ꯑꯩꯅꯦ ꯁꯤ ꯍꯥꯏꯔꯒ ꯂꯟꯂꯩꯃꯗꯨ ꯅꯣꯛꯆꯩ ꯑꯁꯨꯝꯅ ꯃꯌꯥꯝꯗꯣ ꯍꯔꯥꯎ ꯅꯨꯡꯉꯥꯏꯅ ꯅꯨꯃꯤꯠ ꯈꯔꯅꯤꯗꯨ ꯂꯩꯃꯤꯟꯅꯔꯕ ꯃꯇꯨꯡ ꯃꯌꯥꯝꯗꯣ ꯃꯌꯨꯝꯗ ꯂꯣꯏꯅ ꯍꯟꯅꯔꯛꯂꯦ ꯆꯤꯡꯁꯥꯡꯉꯥꯟꯕ ꯍꯣꯏꯁꯨ ꯃꯌꯨꯝ ꯌꯧꯔꯦ ꯃꯈꯣꯏꯅ ꯌꯧꯔꯛꯄꯗꯗꯤ ꯃꯃꯥ ꯃꯄꯥꯅ ꯍꯥꯟꯅ ꯌꯧꯗꯨꯅ ꯒꯦꯠ ꯍꯥꯡꯗꯨꯅ ꯂꯩꯔꯝꯃꯤ ꯒꯥꯔꯤꯗꯨ ꯁꯨꯃꯥꯡ ꯇꯝꯅ ꯊꯧꯖꯤꯜꯂꯛꯇꯨꯅ ꯈꯥꯝꯃꯤ ꯒꯥꯔꯤꯗꯨ ꯍꯦꯛ ꯈꯥꯝꯕꯒ ꯌꯥꯏꯐꯕꯤꯁꯨ ꯀꯨꯝꯊꯈꯤꯗꯨꯅ ꯃꯄꯨ ꯃꯕꯦꯟꯒꯤ ꯃꯅꯥꯛꯇ ꯆꯦꯟꯁꯤꯟꯈꯤ ꯆꯪꯂꯩꯁꯅꯥꯁꯨ ꯃꯄꯨꯔꯣꯏꯕꯗ ꯌꯦꯡꯂꯒ ꯇꯞꯅ ꯍꯥꯏꯔꯛꯏ ꯗꯗꯥ ꯄꯣꯠꯆꯩꯁꯤꯡꯁꯦ ꯗꯗꯥꯅ ꯑꯗꯨꯝ ꯇꯞꯅ ꯇꯞꯅ ꯊꯥꯡꯊꯕꯤꯔꯣ ꯉꯁꯥꯏꯗꯒꯤ ꯑꯩꯗꯤ ꯀꯣꯛꯁꯦ ꯌꯥꯝ ꯊꯤꯅ ꯆꯤꯛꯏ ꯉꯥꯛꯇꯪ ꯇꯨꯃꯤꯟꯅ ꯍꯤꯞꯄꯨꯈꯤꯒꯦ ꯁꯤ ꯍꯥꯏꯔꯒ ꯆꯪꯂꯩꯁꯅꯥꯗꯣ ꯀꯨꯝꯊꯈꯤꯒꯦ ꯇꯧꯏ ꯑꯗꯨꯕꯨ ꯀꯨꯝꯊꯕ ꯅꯪꯗ꯭ꯔꯤꯉꯩ ꯆꯤꯡꯁꯥꯡꯉꯥꯟꯕꯅ ꯃꯥꯒꯤ ꯂꯣꯏꯅꯕꯤꯒꯤ ꯈꯨꯗꯥꯡꯗꯣ ꯇꯥꯞ ꯐꯥꯔꯒ ꯏꯄꯥ ꯄꯥꯈꯠꯅ ꯍꯪꯂꯛꯏ ꯉꯁꯥꯏꯗꯒꯤ ꯀꯣꯛ ꯆꯤꯛꯑꯒ ꯗꯗꯥꯗ ꯍꯥꯏꯗ꯭ꯔꯤ ꯀꯩꯒꯤꯅꯣ ꯀꯣꯛꯇꯣ ꯀꯌꯥꯝ ꯀꯟꯅ ꯆꯤꯛꯏꯅꯣ ꯗꯣꯛꯇꯔ ꯆꯠꯅꯕ ꯇꯧꯁꯤꯔꯣ ꯄꯥꯈꯠ ꯆꯥꯎꯕ ꯃꯄꯨꯔꯣꯏꯕꯅ ꯇꯧꯔꯛꯂꯤꯕ ꯃꯇꯧ ꯑꯁꯤꯗ ꯅꯣꯛꯃꯤ ꯅꯣꯛꯃꯤ ꯈꯨꯝꯂꯛꯏ ꯆꯪꯂꯩꯁꯅꯥꯗꯣ ꯌꯥꯝ ꯀꯟꯅ ꯆꯤꯛꯄꯕꯨꯗꯤ ꯅꯠꯇꯦꯗ ꯉꯔꯥꯡ ꯑꯍꯤꯡ ꯇꯨꯝꯗꯕꯤꯗ ꯐꯤꯜꯝ ꯌꯦꯡꯉꯒ ꯀꯞꯄꯒꯤꯁꯨ ꯑꯣꯏꯔꯝꯒꯅꯤ ꯀꯣꯛ ꯆꯤꯛꯄꯕꯨ ꯀꯩꯅꯣ ꯒꯨꯂꯤ ꯑꯃ ꯆꯥꯔꯒ ꯃꯥꯏ ꯐꯖꯁꯅꯤ ꯁꯦꯡꯉꯕꯣ ꯌꯥꯝ ꯀꯟꯅ ꯆꯤꯛꯇꯕ꯭ꯔꯥꯅꯦ ꯑꯩꯕꯨ ꯑꯣꯏꯗꯕ ꯌꯥꯝ ꯉꯥꯡꯕꯩ ꯇꯥꯏꯞꯇ ꯄꯥꯈꯠꯂꯤꯅꯦ ꯏꯕꯦꯝꯃ ꯅꯪ ꯁꯦꯟꯅꯕ ꯌꯥꯕ ꯅꯠꯇꯦꯌꯦ ꯍꯥꯏꯁꯦ ꯗꯗꯥꯁꯨ ꯊꯕꯛꯁꯤꯡꯁꯦ ꯂꯣꯏꯔꯒ ꯀꯥꯗ ꯆꯪꯕꯤꯔꯛꯑꯣ ꯏꯃꯥ ꯍꯣꯏ ꯕꯕꯥ ꯍꯣꯏꯒꯤ ꯃꯇꯦꯡꯁꯨ ꯄꯥꯡꯕꯤꯔꯝꯃꯣ ꯆꯤꯡꯁꯥꯡꯉꯥꯟꯕꯁꯨ ꯅꯣꯛꯃꯤ ꯅꯣꯛꯃꯤ ꯅꯪꯅ ꯍꯥꯏꯕꯗ ꯏꯟꯖꯒꯦ ꯍꯥꯏꯔꯤꯅꯤ ꯃꯄꯨꯔꯣꯏꯕꯒꯤ ꯋꯥꯗꯨ ꯇꯥꯔꯒ ꯆꯪꯂꯩꯁꯅꯥꯁꯨ ꯅꯣꯛꯂꯗꯨꯅ ꯒꯥꯔꯤꯗꯒꯤ ꯀꯨꯝꯊꯈ꯭ꯔꯦ ꯆꯤꯡꯁꯥꯡꯉꯥꯟꯕꯁꯨ ꯀꯨꯝꯊꯔꯛꯏ ꯒꯥꯔꯤꯗꯒꯤ ꯄꯣꯠꯆꯩ ꯊꯥꯡꯊꯔꯤꯕ ꯃꯀꯨ ꯃꯅꯦꯝꯗ ꯑꯣꯟꯁꯤꯟ ꯆꯪꯂꯩꯁꯅꯥꯅ ꯍꯥꯏꯔꯛꯏ ꯕꯕꯥ ꯏꯃꯥ ꯄꯣꯊꯥꯔꯒ ꯂꯩꯕꯤꯌꯨ ꯄꯣꯠꯆꯩꯗꯨꯗꯤ ꯗꯗꯥꯅ ꯊꯥꯡꯊꯖꯔꯁꯅꯤ ꯌꯥꯅꯤ ꯌꯥꯅꯤ ꯄꯣꯠꯆꯩ ꯑꯔꯨꯝ ꯑꯌꯥꯛ ꯌꯥꯎꯕꯁꯨ ꯅꯠꯇꯕꯁꯤꯕꯣ ꯊꯣꯏꯕꯤ ꯅꯪꯗꯨꯝ ꯄꯣꯊꯥꯔꯨꯔꯣ ꯆꯠꯂꯣ ꯅꯁꯥꯗꯣ ꯏꯁꯣꯛ ꯁꯣꯛꯊꯅ ꯎꯔꯦ ꯆꯤꯡꯁꯥꯡꯉꯥꯟꯕꯅ ꯐꯠ ꯈꯨꯝꯃꯤ ꯃꯀꯣꯛ ꯆꯤꯛꯏ ꯍꯥꯏꯕꯅꯤꯃꯣ ꯃꯆꯥꯒꯤ ꯋꯥꯗꯨ ꯇꯥꯕꯗ ꯍꯦꯃꯥꯕꯇꯤꯗꯨ ꯏꯄꯥ ꯄꯥꯈꯠꯅ ꯃꯃꯧꯗ ꯑꯣꯟꯁꯤꯟ ꯍꯩꯃ ꯀꯌꯥꯝ ꯀꯟꯅ ꯆꯤꯛꯏꯅꯣꯅꯦ ꯌꯥꯝ ꯀꯟꯅ ꯆꯤꯛꯄ ꯅꯠꯇꯦ ꯏꯃꯥ ꯒꯨꯂꯤ ꯑꯃ ꯆꯥꯁꯤꯜꯂꯒ ꯅꯨꯡꯉꯥꯏꯅ ꯍꯦꯛ ꯄꯣꯊꯥꯔꯒ ꯂꯩꯊꯣꯛ ꯍꯥꯏ ꯕꯕꯥ ꯅꯣꯡꯃ ꯅꯤꯅꯤꯁꯤ ꯑꯍꯤꯡ ꯊꯦꯡꯅ ꯊꯦꯡꯅ ꯇꯨꯝꯃꯒ ꯉꯟꯅꯁꯨ ꯍꯧꯒꯠꯄꯗꯨꯗꯅꯦ ꯇꯨꯝꯁꯤꯠ ꯐꯥꯗꯗꯅ ꯆꯤꯛꯄ ꯑꯣꯏꯔꯝꯕꯁꯨ ꯌꯥꯏꯗ ꯆꯠꯂꯣ ꯆꯠꯂꯣ ꯉꯥꯏꯍꯥꯛ ꯇꯨꯝꯊꯣꯛꯎꯔꯣ ꯑꯗꯨꯒ ꯍꯧꯒꯠꯂꯛꯄꯗ ꯃꯥꯏꯅ ꯐꯖꯔꯝꯃꯁꯅꯤ ꯍꯩꯃ ꯑꯗꯨꯗꯒꯤ ꯃꯆꯥꯅꯨꯄꯤꯗ ꯑꯃꯨꯛ ꯀꯣꯟꯁꯤꯟ ꯃꯆꯥ ꯅꯪꯁꯨ ꯃꯃꯥꯒ ꯉꯥꯏꯍꯥꯛꯇꯪ ꯇꯨꯝꯃꯨꯁꯤꯗꯅ ꯃꯃꯥ ꯑꯩ ꯇꯨꯝꯅꯤꯡꯗꯤꯌꯦ ꯆꯤꯡꯁꯥꯡꯉꯥꯟꯕꯅꯁꯨ ꯃꯇꯦꯡ ꯄꯥꯡꯁꯤꯜꯂꯛꯏ ꯑꯉꯥꯡꯗꯨ ꯌꯧꯔꯒ ꯅꯪ ꯑꯃꯨꯛ ꯄꯣꯊꯥꯐꯝ ꯈꯪꯉꯣꯏ ꯑꯗꯨꯅ ꯅꯪ ꯑꯗꯨꯝ ꯄꯣꯊꯥꯎꯔꯣ ꯃꯆꯥꯕꯨꯗꯤ ꯑꯩꯅ ꯄꯨꯔꯒ ꯑꯗꯨꯝ ꯆꯪꯉꯛꯑꯒꯦ ꯍꯣꯏ ꯗꯗꯥ ꯆꯪꯂꯩꯁꯅꯥꯁꯨ ꯋꯥꯍꯩꯁꯦ ꯍꯥꯏꯔꯝꯂꯒ ꯏꯃꯨꯡꯗ ꯆꯪꯈꯤ ꯃꯈꯣꯏ ꯑꯇꯩꯁꯨ ꯒꯥꯔꯤꯗꯒꯤ ꯄꯣꯠꯆꯩꯁꯤꯡꯗꯨ ꯂꯧꯊꯔꯒ ꯂꯩꯍꯧꯏ ꯉꯥꯏꯍꯥꯛꯀꯤ ꯃꯇꯨꯡ ꯆꯤꯡꯁꯥꯡꯉꯥꯟꯕꯁꯨ ꯀꯥꯗ ꯆꯪꯂꯛꯏ ꯍꯦꯛ ꯆꯪꯂꯛꯄꯒ ꯐꯃꯨꯡꯗ ꯍꯤꯞꯇꯨꯅ ꯂꯩꯔꯤꯕꯤ ꯃꯥꯒꯤ ꯂꯣꯏꯅꯕꯤꯒꯤ ꯃꯅꯥꯛꯇ ꯒꯝ ꯒꯝ ꯆꯪꯁꯤꯜꯂꯛꯏ ꯃꯄꯨꯔꯣꯏꯕ ꯆꯪꯂꯛꯄꯒꯤ ꯁꯥꯍꯨꯝ ꯐꯪꯕꯗ ꯃꯃꯤꯠ ꯎꯏꯁꯤꯟꯗꯨꯅ ꯍꯤꯞꯂꯒ ꯂꯩꯔꯝꯕꯤ ꯆꯪꯂꯩꯁꯅꯥꯗꯣ ꯃꯃꯤꯠ ꯇꯞꯅ ꯄꯥꯡꯊꯣꯔꯛꯏ ꯆꯤꯡꯁꯥꯡꯉꯥꯟꯕꯁꯨ ꯐꯃꯨꯡ ꯃꯆꯤ ꯑꯗꯨꯗ ꯐꯝꯊꯔꯒ ꯍꯥꯏꯔꯛꯂꯝꯃꯤ ꯇꯨꯝꯗ꯭ꯔꯤꯕꯣ ꯅꯪꯕꯣ ꯇꯨꯝꯅꯤꯡꯕꯁꯨ ꯀꯌꯥ ꯐꯥꯎꯗꯦꯗ ꯒꯨꯂꯤꯗꯤ ꯆꯥꯔꯕꯣ ꯆꯥꯔꯦ ꯀꯣꯛꯇꯤ ꯑꯗꯨꯝ ꯆꯤꯛꯏꯕꯣ ꯍꯥꯟꯅꯗꯒꯤ ꯈꯔ ꯐꯔꯛꯄꯗꯤ ꯃꯥꯜꯂꯤ ꯑꯗꯣ ꯑꯉꯥꯡꯗꯤ ꯃꯥꯅ ꯂꯧꯍꯧꯕꯅꯤ ꯅꯪ ꯅꯁꯥ ꯉꯝꯗꯦ ꯍꯥꯏꯕꯗꯨꯗ ꯃꯥꯒ ꯑꯣꯏꯅ ꯂꯩꯃꯤꯟꯅꯔꯒꯦꯅ ꯆꯪꯂꯩꯁꯅꯥꯗ ꯅꯣꯛꯃꯤ ꯅꯣꯛꯃꯤ ꯇꯧꯔꯒ ꯌꯥꯝ ꯀꯟꯅ ꯉꯝꯗꯕꯁꯨ ꯅꯠꯇꯦ ꯀꯣꯛ ꯈꯤꯇꯪ ꯆꯤꯛꯄꯩꯕꯨ ꯀꯩꯅꯣ ꯀꯣꯛ ꯆꯤꯛꯑꯗꯤ ꯃꯤꯅ ꯂꯥꯡꯕꯒꯤ ꯃꯈꯣꯟꯗꯣ ꯇꯥꯅꯤꯡꯗꯕꯅꯤ ꯍꯣꯏ ꯑꯗꯨꯕꯨꯗꯤ ꯆꯨꯝꯃꯤ ꯆꯤꯡꯁꯥꯡꯉꯥꯟꯕ ꯅꯤꯡꯁꯥ ꯁꯨꯔ ꯃꯄꯤ ꯑꯃ ꯍꯣꯟꯗꯣꯛꯂꯒ ꯇꯞꯅ ꯍꯥꯏꯔꯛꯏ
ꯇꯨꯃꯤꯟꯅ ꯍꯤꯞꯄꯒ ꯄꯣꯊꯥꯔꯝꯃꯨ ꯗꯗꯥ ꯅꯪꯒꯤ ꯖꯤꯟꯖꯔ ꯇꯤ ꯁꯦꯝꯕꯤꯔꯨꯒꯦ ꯑꯗꯨꯒ ꯀꯣꯛꯁꯨ ꯅꯝꯕꯤꯒꯦ ꯆꯪꯂꯩꯁꯅꯥ ꯃꯣꯃꯣꯟ ꯅꯣꯛꯏ ꯆꯤꯡꯁꯪꯉꯥꯟꯕꯁꯨ ꯃꯣꯃꯣꯟ ꯅꯣꯛꯂꯒ ꯐꯝꯂꯝꯕꯗꯒꯤ ꯍꯧꯒꯠꯇꯨꯅ ꯃꯐꯤ ꯃꯔꯣꯜ ꯍꯣꯡꯗꯣꯛꯂꯝꯃꯤ ꯑꯗꯨ ꯂꯣꯏꯔꯕ ꯃꯇꯨꯡ ꯀꯥꯗꯒꯤ ꯊꯣꯛꯈꯤ ꯃꯄꯨꯔꯣꯏꯕꯅ ꯆꯠꯈꯤꯕꯗꯨ ꯃꯣꯃꯣꯟ ꯅꯣꯛꯇꯨꯅ ꯌꯦꯡꯗꯨꯅ ꯂꯩꯍꯧꯏ ꯆꯪꯂꯩꯁꯅꯥꯁꯨ ꯑꯁꯨꯝ ꯌꯦꯡꯂꯝꯕꯗꯒꯤ ꯃꯤꯠꯌꯦꯡꯒꯤ ꯋꯥꯡꯃ ꯂꯥꯟꯈ꯭ꯔꯕ ꯃꯇꯝꯗ ꯃꯆꯤꯟꯅ ꯇꯞꯅ ꯁꯣꯜꯂꯤ ꯃꯄꯣꯛ ꯈꯨꯗꯤꯡꯗ ꯗꯗꯥꯕꯨ ꯑꯩꯒꯤ ꯏꯄꯨꯔꯣꯏꯕ ꯑꯣꯏꯅ ꯐꯪꯖꯒꯦꯀꯣ ꯆꯤꯡꯁꯪꯉꯥꯟꯕꯁꯨ ꯆꯥꯛꯁꯪꯗ ꯆꯪꯂꯛꯇꯨꯅ ꯖꯤꯟꯖꯔ ꯇꯤꯗꯨ ꯂꯣꯟꯅꯕ ꯁꯦꯝ ꯁꯥꯏ ꯃꯤꯅꯠ ꯈꯔꯒꯤ ꯃꯇꯨꯡ ꯂꯣꯜꯂꯤꯕ ꯆꯥꯗꯨ ꯀꯞ ꯑꯃꯗ ꯐꯖꯅ ꯍꯩꯔꯒ ꯃꯣꯏꯒꯤ ꯀꯥ ꯇꯝꯅ ꯄꯨꯗꯨꯅ ꯂꯥꯛꯏ ꯆꯤꯡꯁꯪꯉꯥꯟꯕ ꯀꯥꯗ ꯐꯠ ꯆꯪꯂꯛꯂꯒ ꯐꯃꯨꯡ ꯃꯆꯤ ꯑꯗꯨꯗ ꯐꯝꯊꯩ ꯃꯈꯨꯠꯅ ꯄꯥꯏꯔꯛꯂꯤꯕ ꯆꯥ ꯀꯞ ꯑꯗꯨ ꯁꯥꯏꯠ ꯇꯦꯕꯜ ꯑꯗꯨꯗ ꯊꯝꯈ꯭ꯔꯒ ꯅꯨꯄꯤ ꯑꯁꯤꯕꯨ ꯇꯞꯅ ꯀꯧꯔꯛꯏ ꯇꯥꯕ꯭ꯔꯣ ꯆꯪꯂꯩꯁꯅꯥ ꯎꯏꯁꯤꯟꯗꯨꯅ ꯂꯩꯔꯝꯕ ꯃꯃꯤꯠꯇꯨ ꯇꯞꯅ ꯄꯥꯡꯂꯛꯂꯒ ꯁꯦ ꯍꯧꯒꯠꯂꯨ ꯆꯥꯁꯦ ꯊꯛꯅꯕ ꯇꯧꯔꯣ ꯆꯪꯂꯩꯁꯅꯥ ꯍꯤꯞꯂꯝꯕꯗꯒꯤ ꯇꯞꯅ ꯍꯧꯒꯠꯇꯨꯅ ꯐꯝꯃꯤ ꯆꯤꯡꯁꯪꯉꯥꯟꯕꯅ ꯁꯥꯏꯠ ꯇꯦꯕꯜꯗꯒꯤ ꯆꯥ ꯀꯞ ꯑꯗꯨ ꯂꯧꯔꯒ ꯅꯨꯄꯤ ꯑꯁꯤꯗ ꯄꯤꯔꯛꯏ ꯆꯪꯂꯩꯁꯅꯥꯁꯨ ꯃꯄꯨꯔꯣꯏꯕꯅ ꯄꯤꯔꯛꯂꯤꯕ ꯆꯥ ꯀꯞꯇꯨ ꯂꯧꯗꯨꯅ ꯊꯛꯄ ꯍꯧꯏ ꯌꯥꯎꯝ ꯑꯃ ꯍꯦꯛ ꯊꯛꯄꯒ ꯁꯨꯒꯠꯇꯨꯅ ꯍꯥꯏꯔꯛꯏ ꯁꯥꯏꯍꯦ ꯁꯤꯡꯒꯤ ꯆꯥ ꯑꯣꯏꯕꯩꯅꯤ ꯑꯗꯨ ꯁꯥꯏꯌꯦꯅ ꯑꯝꯇ ꯂꯝꯍꯟꯒꯅꯨ ꯑꯩ ꯊꯛꯆꯜꯂꯨ ꯆꯪꯂꯩꯁꯅꯥꯁꯨ ꯁꯨꯒꯠꯅ ꯆꯥ ꯑꯗꯨꯕꯨ ꯊꯛꯂꯝꯃꯤ ꯃꯥꯒꯤ ꯅꯨꯄꯤꯒꯤ ꯃꯇꯧ ꯑꯗꯨꯗ ꯆꯤꯡꯁꯪꯉꯥꯟꯕꯁꯨ ꯅꯣꯛꯏ ꯃꯄꯨꯔꯣꯏꯕꯅ ꯅꯣꯛꯄꯗꯨ ꯎꯔꯒ ꯆꯪꯂꯩꯁꯅꯥꯁꯨ ꯆꯥꯗꯨ ꯊꯛꯄ ꯂꯦꯞꯂꯒ ꯁꯧꯔꯥꯡꯅꯅ ꯍꯥꯏꯔꯛꯏ ꯑꯩꯅ ꯅꯥꯔꯒ ꯗꯗꯥꯅ ꯅꯣꯛꯏꯅꯤꯅꯦ ꯆꯤꯡꯁꯪꯉꯥꯟꯕꯁꯨ ꯅꯣꯛꯅ ꯍꯌꯦꯡ ꯑꯩꯅ ꯅꯥꯕ ꯀꯥꯟꯗ ꯅꯪꯁꯨ ꯅꯣꯛꯎ ꯀꯩꯅꯣ ꯅꯨꯡꯁꯤꯗ꯭ꯔꯣ ꯀꯥꯏ ꯆꯠꯂꯨ ꯍꯥꯏꯅꯣ ꯆꯪꯂꯩꯁꯅꯥ ꯈꯨꯝꯂꯛꯇꯦ ꯃꯃꯤꯠꯇꯨ ꯄꯩꯅ ꯃꯄꯨꯔꯣꯏꯕꯗ ꯌꯦꯡꯗꯨꯅ ꯂꯩ ꯆꯤꯡꯁꯪꯉꯥꯟꯕꯁꯨ ꯅꯣꯛꯄꯗꯨ ꯂꯦꯞꯂꯒ ꯇꯞꯅ ꯍꯥꯏꯔꯛꯏ ꯗꯗꯥ ꯅꯣꯛꯑꯔꯣꯏꯁꯦ ꯆꯥꯗꯨ ꯂꯣꯏ ꯊꯛꯇꯣꯛꯎ ꯆꯪꯂꯩꯁꯅꯥ ꯊꯛꯇꯦ ꯑꯗꯨꯃꯛ ꯃꯤꯠꯌꯦꯡꯗꯨ ꯍꯣꯡꯗ ꯐꯝꯗꯨꯅ ꯂꯩ ꯍꯩꯃꯥ ꯁꯠ ꯊꯛꯇꯣꯛꯎ ꯀꯩꯗꯧꯔꯒꯦ ꯑꯗꯨ ꯊꯛꯄ ꯂꯣꯏꯔꯒ ꯗꯗꯥꯅ ꯀꯣꯛꯇꯨ ꯅꯝꯕꯤꯗꯣꯏꯅꯤ ꯏꯁꯧꯋꯩ ꯀꯩꯋꯩ ꯅꯁꯛꯇꯨ ꯌꯦꯡꯗꯤꯌꯦ ꯆꯠꯈ꯭ꯔꯣ ꯆꯠꯂꯣ ꯁꯥꯏꯗ ꯆꯤꯡꯁꯪꯉꯥꯟꯕ ꯑꯃꯨꯛꯁꯨ ꯈꯪꯍꯧꯗ ꯅꯣꯛꯊꯣꯔꯛꯏ ꯃꯇꯧꯗꯨ ꯆꯪꯂꯩꯁꯅꯥꯁꯨ ꯁꯥꯎꯅ ꯍꯥꯏꯔꯛꯂꯝꯃꯤ ꯀꯩ ꯆꯥꯅꯔꯤꯒꯦ ꯗꯗꯥ ꯅꯣꯏꯗꯨꯕꯨ ꯀꯩꯒꯤꯅꯣꯕ ꯅꯠꯇꯦ ꯗꯗꯥ ꯅꯪꯁꯦ ꯉꯥꯎꯔꯕ꯭ꯔꯥ ꯍꯥꯏꯕꯅꯤꯗ ꯅꯣꯏꯗꯨꯕꯨ ꯃꯔꯝ ꯆꯥꯏꯅ ꯈꯜꯂꯤꯔꯣ ꯆꯤꯡꯁꯪꯉꯥꯟꯕ ꯃꯈꯨꯠꯇꯨꯅ ꯃꯆꯤꯟꯗꯨ ꯃꯦꯟꯁꯤꯟꯖꯔꯒ ꯅꯣꯛꯄꯗꯨ ꯈꯥꯡꯅ ꯍꯥꯏꯔꯛꯏ ꯑꯣꯏꯁꯦ ꯅꯪꯅ ꯊꯛꯀꯗꯧꯕ ꯆꯥꯗꯣ ꯑꯗꯨ ꯍꯥꯟꯅ ꯑꯝꯇ ꯊꯛꯇꯣꯛꯎ ꯑꯩ ꯅꯣꯛꯑꯔꯣꯏꯒꯦꯕ ꯍꯟꯗꯛꯇꯤ ꯆꯪꯂꯩꯁꯅꯥꯁꯨ ꯋꯥ ꯃꯈꯥ ꯇꯥꯔꯝꯗ ꯑꯃꯨꯛꯀꯤ ꯈꯨꯊꯛꯇ ꯀꯞꯇ ꯌꯥꯎꯔꯤꯕ ꯆꯥꯁꯤꯡ ꯑꯗꯨ ꯊꯛꯆꯤꯜꯂꯒ ꯀꯞꯇꯨ ꯁꯥꯏꯠ ꯇꯦꯕꯜ ꯑꯗꯨꯗ ꯃꯈꯣꯜ ꯊꯣꯛꯅ ꯊꯝꯃꯤ ꯃꯇꯧꯗꯨꯗ ꯆꯤꯡꯁꯪꯉꯥꯟꯕꯁꯨ ꯇꯤꯡꯉꯛ ꯌꯦꯡꯗꯨꯅ ꯂꯩ ꯆꯪꯂꯩꯁꯅꯥ ꯀꯩꯁꯨ ꯈꯥꯏꯔꯝꯗ ꯃꯃꯥꯏꯗꯣ ꯑꯣꯟꯊꯣꯛꯇꯨꯅ ꯍꯤꯞꯈ꯭ꯔꯦ ꯀꯅꯥ ꯈꯔ ꯆꯪꯁꯤꯜꯂꯨ ꯆꯪꯂꯩꯁꯅꯥꯁꯨ ꯑꯗꯨꯝ ꯆꯪꯁꯤꯟꯈꯤ ꯑꯗꯨꯗꯒꯤ ꯆꯤꯡꯁꯪꯉꯥꯟꯕꯁꯨ ꯐꯃꯨꯡꯗ ꯐꯖꯅ ꯀꯥꯔꯛꯇꯨꯅ ꯅꯨꯄꯤꯁꯤꯒꯤ ꯃꯀꯣꯛꯇ ꯅꯝꯕꯤꯕ ꯍꯧꯔꯛꯏ ꯃꯄꯨꯔꯣꯏꯕꯅ ꯑꯗꯨꯝꯅ ꯇꯧꯔꯛꯄꯗꯨꯗ ꯆꯪꯂꯩꯁꯅꯥꯁꯨ ꯈꯔ ꯁꯥꯎꯅꯤꯡꯅ ꯃꯄꯨꯔꯣꯏꯕꯒꯤ ꯃꯈꯨꯠꯇꯨꯕꯨ ꯀꯟꯊꯣꯛꯏ ꯃꯇꯧꯗꯨꯗ ꯆꯤꯡꯁꯪꯉꯥꯟꯕ ꯏꯉꯛꯅ ꯍꯩꯃꯥ ꯀꯩꯗꯧꯔꯒꯦ ꯄꯤꯒꯅꯣ ꯄꯥꯎꯈꯨꯝ ꯑꯃꯠꯇ ꯄꯤꯔꯛꯇꯦ ꯀꯩ ꯃꯔꯝꯒꯤꯅꯣꯕ ꯅꯪꯅ ꯁꯧꯔꯤꯁꯦ ꯗꯗꯥꯅ ꯃꯔꯝ ꯆꯥꯗꯅ ꯁꯨꯝ ꯅꯣꯛꯑꯒ ꯂꯩꯔꯤ ꯅꯠꯇ꯭ꯔꯣ ꯃꯔꯝ ꯂꯩꯕꯩꯅꯤ ꯅꯣꯏꯗꯣ ꯀꯥꯏꯗꯅꯣ ꯆꯠꯂꯒ ꯅꯣꯛꯎꯔ ꯆꯠꯂꯨꯗꯨꯗꯤ ꯑꯩ ꯍꯧꯖꯤꯛ ꯅꯣꯛꯇ꯭ꯔꯤꯁꯤꯗꯤ ꯆꯪꯂꯩꯁꯅꯥ ꯄꯥꯎꯈꯨꯝ ꯄꯤꯗꯦ ꯆꯤꯡꯁꯪꯉꯥꯟꯕꯁꯨ ꯋꯥꯗꯨ ꯃꯈꯥ ꯇꯥꯏ ꯅꯪꯅ ꯁꯨꯒꯠꯂꯒ ꯆꯥ ꯊꯛꯄꯗꯣ ꯑꯗꯨ ꯎꯕꯗ ꯅꯣꯛꯄꯅꯤ ꯀꯩꯗꯧꯔꯒꯦ ꯁꯤ ꯍꯥꯏꯔꯒ ꯅꯨꯄꯤꯗꯨꯒꯤ ꯃꯀꯣꯛꯇꯣ ꯑꯃꯨꯛ ꯅꯝꯕꯤꯔꯛꯏ ꯍꯟꯗꯛꯇꯤ ꯆꯪꯂꯩꯁꯅꯥꯁꯨ ꯀꯩꯁꯨ ꯈꯥꯏꯔꯛꯇꯦ ꯆꯤꯡꯁꯪꯉꯥꯟꯕꯁꯨ ꯃꯈꯥ ꯇꯥꯔꯛꯏ ꯅꯪ ꯅꯥꯕ ꯌꯥꯗꯕꯅꯤ ꯅꯪ ꯍꯛꯆꯥꯡ ꯅꯨꯡꯉꯥꯏꯇꯦ ꯍꯥꯏꯕꯗ ꯗꯗꯥ ꯂꯩꯐꯝ ꯈꯪꯗꯦ ꯗꯗꯥ ꯑꯩ ꯉꯥꯛꯇꯪ ꯇꯨꯝꯒꯦ ꯇꯨꯝꯃꯣ ꯗꯗꯥ ꯀꯣꯛꯁꯦ ꯁꯨꯝ ꯅꯝꯕꯤꯒꯦꯀꯣ ꯑꯁꯨꯝꯅ ꯁꯨꯝ ꯍꯧꯖꯤꯟꯈꯤꯕꯅ ꯃꯇꯝ ꯈꯔꯁꯨ ꯑꯗꯨꯃꯛ ꯍꯧꯖꯤꯟꯈꯤ ꯅꯨꯡꯊꯤꯜ ꯇꯥꯂꯛ ꯑꯃ ꯂꯟꯂꯩꯃꯅ ꯆꯪꯂꯩꯁꯅꯥꯗ ꯀꯣꯜ ꯇꯧꯔꯛꯂꯝꯃꯤ ꯆꯪꯂꯩꯁꯅꯥꯁꯨ ꯇꯧꯔꯛꯂꯤꯕ ꯀꯣꯜ ꯑꯗꯨ ꯄꯥꯏꯈꯠꯂꯤ ꯍꯜꯂꯣ ꯏꯟꯆꯥꯕꯤ ꯀꯩ ꯂꯩꯔꯒꯦ ꯃꯃꯥꯟꯅꯕꯤꯅ ꯍꯥꯏꯔꯛꯂꯤꯕ ꯋꯥꯁꯦ ꯇꯥꯕꯗ ꯂꯟꯂꯩꯃꯅ ꯏꯁ ꯈꯣꯟꯗꯥꯒꯗꯤ ꯑꯣꯟꯊꯣꯛꯅ ꯍꯥꯎꯈꯤꯗ꯭ꯔꯦꯗ
ꯄꯥꯎ ꯑꯃ ꯇꯝꯕꯤꯒꯦ ꯇꯧꯕꯅꯤ ꯁꯛꯇꯥ ꯌꯥꯝ ꯍꯥꯎꯇꯦ ꯇꯝꯃꯔꯣꯏꯒꯦꯗꯝꯇ ꯀꯩ ꯄꯥꯎꯅꯣ ꯍꯥꯏꯁꯦ ꯍꯪꯉꯛꯀꯅꯣ ꯑꯝꯇ ꯑꯩꯃ ꯀꯣꯛ ꯍꯥꯏꯔꯛꯑꯣ ꯀꯩꯗꯧꯔꯒꯦ ꯆꯪꯂꯩꯁꯅꯥꯅ ꯍꯥꯏꯔꯤꯕꯗꯨꯒꯤ ꯑꯣꯟꯅ ꯇꯩꯅꯅ ꯂꯟꯂꯩꯃꯅ ꯍꯥꯏꯔꯛꯏ ꯇꯥꯃꯣ ꯉꯥꯟꯕ ꯂꯩꯇ꯭ꯔꯣ ꯂꯩꯇꯤꯌꯦ ꯁꯨꯇꯤꯡ ꯆꯠꯈꯤꯕ꯭ꯔꯣ ꯍꯣꯏ ꯀꯔꯝ ꯀꯥꯟ ꯍꯜꯂꯛꯀꯗꯣꯏꯕ ꯊꯦꯡꯉꯛꯀꯅꯤꯅ ꯍꯥꯏꯔꯝꯃꯤ ꯄꯨꯡꯗꯤ ꯍꯥꯏꯕ ꯉꯝꯗꯦ ꯍꯣꯔꯦꯟ ꯅꯨꯃꯤꯗꯥꯡ ꯐꯥꯎꯕ ꯁꯨꯇꯤꯡ ꯇꯧꯒꯅꯤꯅ ꯍꯥꯏꯔꯝꯕꯅꯤ ꯑꯁ ꯂꯟꯂꯩꯃꯒꯤ ꯃꯇꯧ ꯑꯗꯨꯗ ꯆꯪꯂꯩꯁꯅꯥꯅ ꯅꯪꯅ ꯇꯝꯒꯦ ꯇꯧꯔꯝꯕ ꯄꯥꯎꯗꯣ ꯑꯗꯨ ꯑꯣꯏꯅ ꯇꯝꯃꯨ ꯀꯥꯟꯅꯗꯕꯗ ꯋꯥ ꯀꯣꯏꯊꯣꯛꯀꯅꯨ ꯍꯣ ꯇꯝꯒꯦ ꯇꯧꯔꯝꯕꯅꯤ ꯁꯛꯇꯥꯗꯣ ꯌꯥꯝ ꯅꯨꯡꯁꯤꯔꯛꯇ꯭ꯔꯤ ꯄꯥꯎ ꯁꯝ ꯈꯪꯅꯤꯡꯉꯒꯗꯤ ꯍꯌꯦꯡ ꯑꯌꯨꯛꯇꯣ ꯇꯥꯃꯣ ꯉꯥꯟꯕꯒ ꯄꯨꯟꯅ ꯑꯩꯈꯣꯏꯗ ꯂꯥꯛꯃꯤꯟꯅꯧ ꯆꯥꯛ ꯍꯥꯞꯄꯝꯒꯦ ꯗꯗꯥ ꯁꯨꯇꯤꯡ ꯂꯩꯔꯝꯃꯗꯤ ꯀꯃꯥꯏꯅ ꯇꯧꯗꯣꯏꯕ ꯍꯣ ꯀꯦꯟꯁꯦꯜ ꯇꯧ ꯍꯥꯏꯌꯣ ꯑꯗꯣ ꯑꯩ ꯏꯇꯣꯝꯗ ꯂꯥꯛꯄꯗꯤ ꯌꯥꯗ꯭ꯔꯣ ꯌꯥꯗꯦ ꯄꯥꯎꯁꯦ ꯅꯣꯏ ꯑꯅꯤꯃꯛꯇ ꯆꯞ ꯃꯥꯟꯅꯅ ꯇꯝꯕ ꯄꯥꯝꯃꯤ ꯑꯗꯨꯒ ꯀꯩꯗꯧꯕꯒꯤ ꯑꯩꯉꯣꯟꯗꯇꯪ ꯀꯣꯜ ꯇꯧꯔꯛꯏꯅꯣ ꯇꯥꯃꯣ ꯉꯥꯟꯕꯁꯨ ꯌꯨꯝꯗ ꯂꯩꯔꯝꯅꯤꯅ ꯅꯪꯉꯣꯟꯗ ꯇꯧꯔꯛꯄꯅꯤ ꯀꯩꯅꯣ ꯌꯥꯔꯁꯦ ꯄꯥꯎꯗꯣ ꯀꯣꯛ ꯇꯝꯃꯣ ꯑꯗꯨꯒ ꯍꯣꯔꯦꯟ ꯗꯗꯥꯗ ꯑꯩ ꯑꯃꯨꯛ ꯇꯝꯒꯦꯕ ꯄꯥꯎꯁꯦ ꯈꯪꯅꯤꯡꯂꯒꯗꯤ ꯍꯌꯦꯡ ꯑꯩꯈꯣꯏꯗ ꯂꯥꯛꯑꯣ ꯈꯪꯅꯤꯡꯗ꯭ꯔꯒꯅ ꯀꯣꯛꯇꯣ ꯋꯥꯍꯩꯁꯦ ꯍꯥꯏꯔꯝꯂꯒ ꯂꯟꯂꯩꯃ ꯀꯣꯜꯗꯨ ꯀꯛꯊꯠꯈꯤ इखंग खंगहौदना तौरक्लिबा लन्लैमगी मतौ असिदा चंगलैसनासु मचिंदा चममदना सोंजै महावरा जालो से नुपीसिबो